ꯑꯩꯅ ꯊꯣꯡꯕꯅꯦ꯫ ꯑꯩꯅ ꯊꯣꯡꯕꯅꯤꯅꯦ꯫ ꯑꯩꯅ ꯊꯣꯡꯕꯅꯤꯅꯦ꯫ ꯚꯤꯗꯤꯑꯣ ꯌꯦꯡꯉꯣ, ꯚꯤꯗꯤꯑꯣ ꯌꯦꯡꯉꯣ꯫ ꯃꯌꯥꯝ, ꯄꯣꯔꯛꯁꯦ ꯑꯩꯅ ꯊꯣꯡꯕꯅꯦ ꯀꯥ ꯍꯥꯏꯗꯨꯅꯤ꯫ ꯅꯪꯅ ꯍꯥꯏꯖꯤꯟꯅꯕ ꯑꯣꯏꯔꯝꯒꯅꯤ, ꯑꯗꯨꯗꯤ ꯑꯩꯅ ꯊꯣꯡꯕꯅꯤꯅꯦ꯫ ꯑꯁ, ꯑꯩ ꯍꯥꯏꯖꯤꯟꯅꯕꯅꯤ꯫ ꯆꯠꯂꯣ꯫ ꯑꯩꯅ ꯊꯣꯡꯕ ꯊꯥꯖꯗ꯭ꯔꯥ ꯂꯛꯁꯃꯤꯗ ꯑꯃꯨꯛ? ꯃꯌꯥꯝꯒꯤ ꯀꯃꯦꯟꯁꯤꯡꯗꯣ ꯑꯩꯅ ꯌꯥꯝ ꯊꯤꯅ ꯂꯨꯅ ꯈꯟꯖꯕ, ꯄ꯭ꯔꯥꯏꯌꯣꯔꯤꯇꯤ ꯄꯤꯕ ꯑꯣꯏꯅꯀꯣ ꯉꯁꯤꯗꯤ꯫ Hello guys, welcome back to my channel. ꯃꯌꯥꯝ, ꯉꯁꯤꯗꯤ ꯗꯤꯌꯔꯒꯤ ꯁꯦꯔꯤꯁꯇꯣ ꯇꯧꯖꯔꯒꯦ꯫ ꯑꯩꯁꯦ ꯃꯃꯥꯡꯒꯤ ꯑꯃ, ꯑꯩꯅ ꯃꯣꯔꯣꯛ ꯀꯩꯀꯥ, ꯊꯨꯝ ꯀꯩꯀꯥ ꯃꯌꯥꯝ ꯆꯥꯕꯗꯣ, ꯑꯗ ꯃꯌꯥꯝꯅ ꯌꯥꯝꯅ ꯀꯦꯌꯔ ꯌꯥꯝ ꯂꯧꯕꯤꯔꯛꯑꯦ ꯑꯩꯒꯤ ꯃꯇꯥꯡꯗ, ꯍꯥꯏꯕꯗꯤ "ꯆꯤꯆꯦ, ꯅꯪꯗꯨ ꯇꯧꯅꯨ, ꯅꯁꯥ ꯁꯣꯛꯀꯅꯤ", ꯑꯗꯨꯗꯩꯗꯤ ꯃꯤꯅ ꯍꯥꯏꯅ ꯑꯗꯨꯃꯥꯏꯅ ꯄꯪꯇꯧ ꯇꯧꯅꯨ ꯈꯣꯠꯅꯨꯅ ꯌꯥꯝꯅ ꯍꯥꯏꯕꯤꯔꯛꯑꯦꯕꯀꯣ꯫ ꯌꯥꯝꯅ ꯉꯁꯥꯏ ꯑꯩꯈꯣꯏ ꯏꯃꯥꯟꯅꯕꯤꯅ ꯍꯥꯏ꯫ ꯑꯗꯨꯅꯦ, ꯌꯥꯝꯅ ꯈꯪꯗꯦꯗ, ꯂꯣꯏꯅ, ꯍꯥꯏꯗꯤ ꯑꯅꯝꯕ ꯂꯣꯏꯅ ꯑꯩ ꯀꯃꯦꯟꯁꯤꯡꯗꯣ ꯂꯣꯏ ꯄꯥꯕ ꯀꯥꯟꯗ ꯑꯩꯒꯤꯗꯃꯛꯇ ꯀꯦꯌꯔ ꯉꯥꯛꯇ ꯉꯥꯏꯔꯦꯕ ꯑꯩ ꯀꯃꯦꯟꯗꯣ꯫ ꯑꯗꯣ ꯌꯥꯝ ꯊꯤꯅ ꯍꯔꯥꯎꯋꯦ꯫ ꯑꯗꯨꯃꯥꯏꯅ ꯑꯩ ꯊꯥꯖꯔꯨꯗꯦ, ꯑꯗꯨꯃꯥꯏꯅ ꯃꯌꯥꯝꯅ ꯑꯗꯨꯃꯥꯏꯅ ꯅꯨꯡꯁꯤꯕꯒꯤ ꯑꯃ ꯂꯩꯗꯅ, ꯀꯦꯌꯔꯤꯡ ꯑꯣꯏꯕꯒꯤ ꯋꯥꯍꯩ ꯋꯥꯇꯥ ꯃꯌꯥꯝ ꯍꯥꯏꯕꯤꯔꯛꯀꯅꯤ ꯍꯥꯏꯕꯗꯣ, ꯑꯗꯨꯃꯥꯏꯅ ꯑꯗꯨꯝ ꯍꯥꯏꯔꯛꯀꯅꯤ ꯊꯥꯖꯔꯨꯗꯦꯕꯀꯣ꯫ ꯑꯗꯣ ꯌꯥꯝ ꯍꯔꯥꯎꯋꯦ꯫ ꯑꯗꯣ ꯆꯤꯆꯦ, ꯍꯥꯏꯗꯤ ꯃꯌꯥꯝꯅ "ꯆꯤꯆꯦ, ꯍꯟꯗꯛ ꯃꯊꯪꯗꯗꯤ ꯑꯍꯥꯎꯕ ꯆꯥꯔꯛꯑꯣ, ꯍꯥꯎꯇꯕ ꯆꯥꯕꯗꯣ ꯌꯦꯡ ꯅꯨꯡꯉꯥꯏꯇꯦꯅ" ꯍꯥꯏꯌꯦꯕꯀꯣ꯫ ꯑꯗ ꯉꯁꯤꯁꯦ ꯏꯅꯥꯎꯄꯤꯒꯤ ꯑꯦꯛꯖꯥꯝꯁꯨ ꯉꯔꯥꯡ ꯂꯣꯏꯈ꯭ꯔꯦꯕꯀꯣ꯫ ꯑꯗꯨꯗ ꯑꯩꯅ ꯑꯍꯥꯎꯕ ꯆꯥꯔꯛꯑꯣꯅ ꯍꯥꯏꯔꯛꯏꯅꯦ, ꯀꯃꯥꯏꯅ ꯇꯧꯁꯤꯕ? ꯑꯦꯛꯖꯥꯝ ꯇꯧꯋꯦ꯫ ꯉꯁꯤꯅ ꯀꯩꯅꯣ ꯑꯃꯅꯤꯅ꯫ ꯑꯗꯨꯗ ꯐꯥꯔꯁ ꯁꯦꯃꯤꯁꯇꯔꯒꯤ ꯑꯦꯛꯖꯥꯝꯅꯦꯕꯀꯣ ꯉꯔꯥꯡ ꯂꯣꯏꯕ꯫ ꯑꯗꯣ ꯉꯁꯤꯁꯨ ꯑꯦꯛꯖꯥꯝ ꯊꯥꯕꯅꯦ, ꯑꯗꯨꯁꯨ ꯂꯣꯏꯔꯦ꯫ ꯑꯗ ꯃꯥꯅ "ꯑꯍꯥꯎꯕ ꯆꯥꯔꯣꯏ, ꯀꯩ ꯆꯥꯁꯤꯒꯦ?" ꯍꯥꯏꯕ ꯀꯥꯟꯗ ꯃꯥꯅ "ꯑꯁ, ꯑꯦꯛꯖꯥꯝ ꯂꯣꯏꯔꯕꯅꯤꯅ ꯄꯣꯔꯛ ꯆꯥꯔꯁꯦ꯫" ꯑꯩꯈꯣꯏꯗꯤ ꯄꯣꯔꯛꯁꯦ ꯑꯩꯈꯣꯏ ꯆꯦꯅꯦꯜꯁꯦ ꯌꯥꯝ ꯇꯣꯏꯅ ꯆꯥꯗꯦꯕ꯫ ꯉꯁꯤꯒ, ꯁꯤꯒ ꯑꯅꯤꯔꯛꯇꯪ ꯁꯨꯔꯝꯒꯅꯤ꯫ ꯑꯁꯨꯛ ꯀꯨꯏꯅ ꯑꯩꯅ ꯌꯨꯇꯨꯕ ꯇꯧꯔꯛꯄꯁꯦ, ꯄꯣꯔꯛ ꯆꯥꯔꯛꯄꯁꯦ ꯁꯤꯒ ꯑꯅꯤꯔꯛ ꯈꯛꯇꯪ ꯉꯥꯏꯔꯤꯕꯀꯣ꯫ ꯑꯗꯣ ꯑꯩ ꯉꯁꯤ ꯏꯅꯥꯎꯄꯤꯒꯤꯁꯨ ꯂꯩ, ꯑꯗꯩꯗꯤ ꯀꯃꯦꯟꯗ "ꯏꯅꯥꯎꯄꯤ ꯌꯥꯎꯍꯜꯂꯣ, ꯏꯅꯥꯎꯄꯤꯁꯨ ꯌꯥꯎꯍꯜꯂꯛꯑꯣꯅ" ꯍꯥꯏꯕꯗꯣ ꯌꯥꯎꯍꯟꯖꯔꯛꯑꯦ, ꯃꯥ ꯑꯦꯛꯖꯥꯝ ꯂꯣꯏꯔꯕꯅꯤꯅ꯫ ꯑꯗꯨꯗꯒꯤꯗꯤ ꯃꯌꯥꯝ ꯉꯁꯤꯗꯤ ꯑꯍꯥꯎꯕ ꯆꯥꯖꯔꯛꯑꯒꯦ꯫ ꯃꯌꯥꯝꯒꯤ ꯀꯃꯦꯟꯗꯣ꯫ ꯑꯩꯈꯣꯏ ꯆꯦꯁꯦ ꯌꯥꯝ ꯉꯥꯡꯉꯦ, ꯑꯩ ꯆꯥꯛ ꯂꯥꯝꯃꯦ꯫ ꯃꯌꯥꯝ, ꯅꯠꯇꯦ, ꯉꯥꯏꯈꯣꯅꯦꯍꯦ꯫ ꯁꯤ ꯍꯥꯏꯍꯧꯗ ꯌꯥꯗꯕꯤꯅꯦ꯫ ꯁꯤ ꯑꯩ ꯌꯥꯝ ꯍꯔꯥꯎꯕ ꯐꯣꯡꯗꯣꯛꯏꯅꯦ꯫ ꯃꯌꯥꯝꯒꯤ ꯀꯃꯦꯟꯁꯤꯡꯗꯣ ꯑꯩꯅ ꯌꯥꯝ ꯊꯤꯅ ꯂꯨꯅ ꯈꯟꯖꯕ, ꯄ꯭ꯔꯥꯏꯌꯣꯔꯤꯇꯤ ꯄꯤꯕ ꯑꯣꯏꯅꯀꯣ, ꯉꯁꯤꯗꯤ ꯆꯤꯆꯦ ꯑꯍꯥꯎꯕ ꯆꯥꯕꯤꯔꯛꯑꯣ, ꯑꯍꯥꯎꯕ ꯑꯣꯏꯅ ꯆꯥꯔꯛꯑꯣ ꯍꯥꯏꯕꯗꯣ ꯆꯥꯖꯔꯛꯑꯒꯦ꯫ ꯌꯥꯔꯦ, ꯌꯥꯝ ꯉꯥꯡꯉꯕ ꯑꯩꯁꯤꯕꯣ꯫ ꯍꯥꯏꯔꯣ, ꯍꯥꯏꯔꯣ꯫ ꯅꯍꯥꯟꯈꯩ ꯍꯥꯏꯅ ꯊꯛꯇꯕꯅꯤꯀꯣ, ꯏꯕꯥꯅꯤ ꯂꯣꯛ ꯀꯩꯀꯥ ꯊꯨꯡꯅꯕꯒꯤ꯫ ꯉꯁꯤꯗꯤ ꯂꯣꯛꯁꯨ ꯊꯨꯡꯗ꯭ꯔꯦ, ꯑꯗꯨꯅ꯫ ꯑꯗꯨꯒ ꯍꯩꯁ, ꯃꯥꯅ ꯌꯥꯝꯈ꯭ꯔꯦ꯫ ꯑꯗꯨꯒ ꯃꯌꯥꯝꯅ ꯅꯥꯅꯤ ꯈꯣꯠꯅꯤ, ꯅꯁꯥ ꯁꯣꯛꯀꯅꯤ ꯈꯣꯠꯀꯅꯤ ꯍꯥꯏꯕꯗꯣ, ꯑꯗꯨꯗꯣ ꯑꯩꯅ ꯇꯧꯈꯤꯕꯗꯣ, ꯑꯗꯨꯗꯣ ꯕꯕꯥ ꯈꯣꯏꯗ, ꯑꯩꯈꯣꯏ ꯃꯥ ꯈꯣꯏꯗ ꯍꯪꯉꯦꯕꯀꯣ꯫ ꯍꯣꯏ꯫ ꯁꯨꯃꯥꯏ ꯁꯨꯃꯥꯏꯅ ꯇꯧꯔꯒ, ꯏꯁꯥ ꯁꯣꯛꯀꯗ꯭ꯔꯣ ꯈꯣꯠꯀꯗ꯭ꯔꯣꯅ, ꯑꯗꯣ ꯀꯩꯁꯨꯝ ꯇꯧꯔꯣꯏꯗ, ꯈꯖꯤꯛꯇꯪ ꯆꯥꯕꯅꯤꯅꯅ ꯍꯥꯏꯕꯗꯨꯗ ꯑꯗꯨꯝ ꯆꯥꯈꯤꯕꯅꯦ꯫ ꯑꯗꯨꯒ ꯂꯥꯁꯇ ꯕꯕꯥꯅ ꯌꯦꯔꯨꯝ ꯑꯃ, ꯐꯥꯝꯒꯤ ꯌꯦꯔꯨꯝꯗꯤ ꯐꯠꯇꯦꯅ ꯍꯥꯏꯈꯤꯕꯗꯒꯤ ꯑꯩꯗꯣ ꯆꯥꯗ꯭ꯔꯕꯅꯦꯕꯀꯣ, ꯌꯦꯔꯨꯝ ꯑꯍꯤꯡꯕꯗꯣ꯫ ꯑꯗꯨꯅꯤ꯫ ꯆꯥꯕ ꯍꯧꯔꯁꯦ, ꯆꯥꯕ ꯍꯧꯔꯒꯦ ꯃꯌꯥꯝ꯫ ꯃꯨꯛꯕꯥꯡ ꯇꯧꯊꯔꯛꯑꯒꯦ ꯉꯁꯤꯗꯤ꯫ ꯑꯗꯨꯝ ꯋꯥꯔꯤ ꯃꯇꯦꯛ ꯃꯇꯦꯛ ꯈꯪꯗꯦ, ꯁꯥꯅꯤꯡꯉꯀꯥꯟꯗ꯫ ꯁꯦꯁ! ꯊꯤꯟꯖꯤꯜꯂꯦ꯫ ꯑꯩ ꯆꯥꯕ ꯍꯧꯔꯒꯦ꯫ ꯑꯣꯛꯁꯦ ꯑꯩꯅ ꯊꯣꯡꯒꯅꯤꯀꯣ꯫ ꯉꯁꯤꯗꯤ ꯏꯅꯥꯎꯄꯤ ꯊꯣꯡꯍꯜꯂꯦ, ꯃꯥꯒꯤ ꯃꯍꯥꯎꯁꯦ ꯑꯃꯨꯛ ꯌꯦꯡꯉꯁꯦꯅ꯫ ꯃꯃꯥꯡꯗ ꯑꯩ ꯊꯣꯡꯉꯤꯗꯅ, ꯉꯁꯤꯒ ꯑꯅꯤꯔꯛ ꯈꯛꯇ ꯉꯥꯏꯔꯤ ꯆꯥꯔꯤꯁꯦ꯫ ꯆꯥꯛꯈꯨꯝ ꯆꯥꯎꯅ ꯆꯥꯎꯅ ꯑꯩꯅ ꯊꯣꯡꯕꯅꯤꯅ ꯍꯥꯎꯅꯤꯁꯦ ꯑꯗꯨꯝ ꯈꯪꯉꯝꯅꯦꯕ ꯑꯩꯅ ꯍꯥꯟꯅꯗꯒꯤ꯫ ꯌꯦꯡ ꯇꯥꯔꯦ꯫ ꯃꯌꯥꯝ ꯀꯦꯞꯁꯨꯜꯁꯦ ꯆꯤꯊꯔꯒꯦ꯫ ꯁꯝꯁꯦ ꯀꯩꯅꯣ? ꯃꯣꯔꯣꯛꯀ ꯁꯥꯔꯞꯅ ꯍꯥꯎꯋꯦ꯫ ꯑꯩꯅꯀꯣ, ꯄꯣꯔꯛ ꯊꯣꯡꯕꯗ ꯈ꯭ꯋꯥꯏ ꯆꯥꯅꯤꯡꯕꯁꯦ, ꯀꯩꯅꯣꯁꯦ, ꯀꯦꯞꯁꯨꯜꯁꯦ ꯈꯪꯕ꯭ꯔꯥ, ꯀꯩꯅꯣ ꯃꯨꯟꯍꯟꯗꯕ, ꯍꯥꯏꯗꯤ ꯃꯨꯟꯍꯟꯗꯕꯗꯤ ꯌꯥꯝ ꯃꯨꯟꯗꯕꯗꯣ ꯅꯠꯇꯕ, ꯈꯤꯇꯪ ꯀꯟꯇꯛ ꯀꯟꯇꯛ ꯇꯧꯕꯗꯣ ꯆꯥꯅꯤꯡꯉꯦꯕ꯫ ꯑꯩꯅ ꯈ꯭ꯋꯥꯏꯗꯩ ꯄꯥꯝꯕ ꯄꯥꯔꯠ ꯁꯤꯁꯦ꯫ ꯑꯇꯩꯗꯤ ꯀꯩꯁꯨ ꯌꯥꯝ ꯄꯥꯝꯃꯣꯏꯗ, ꯁꯤ ꯌꯥꯝ ꯄꯥꯝꯃꯦꯕ꯫ ꯑꯩ ꯑꯅꯤꯃꯛ ꯄꯥꯝꯃꯦ꯫ ꯑꯗꯣ ꯃꯌꯥꯝ, ꯑꯩ ꯗꯥꯏꯇꯤꯡ ꯀꯟꯅ ꯇꯧꯔꯤꯕ ꯃꯤꯁꯛ ꯑꯃꯅꯦ꯫ ꯑꯗꯣ ꯉꯁꯤꯗꯤ ꯗꯥꯏꯇꯤꯡ ꯊꯨꯒꯥꯏꯔꯦ꯫ ꯃꯌꯥꯝꯅ ꯑꯍꯥꯎꯕ ꯆꯥꯔꯣ ꯆꯥꯔꯣ ꯍꯥꯏꯕꯗꯨꯅꯤꯀꯣ꯫ ꯅꯍꯥꯟ ꯍꯥꯎꯇꯅ ꯆꯥꯕꯗꯣ ꯌꯦꯡꯕ ꯅꯨꯡꯉꯥꯏꯇꯦꯅ ꯍꯥꯏꯕ꯫ ꯌꯦꯡꯕ ꯅꯨꯡꯉꯥꯏꯇꯦꯗꯤ ꯑꯩꯅ ꯑꯩꯒꯤ ꯑꯋꯥꯕꯗꯣ ꯑꯗꯨꯗ ꯌꯦꯡꯕ ꯅꯨꯡꯉꯥꯏꯇꯦꯅ ꯍꯥꯏꯔꯛꯄꯒꯤ ꯑꯍꯥꯎꯕ ꯑꯣꯏꯅ ꯆꯥꯔꯦ ꯉꯁꯤꯗꯤ꯫ ꯑꯩꯈꯣꯏ ꯆꯦꯗꯤ ꯉꯝꯕꯨ ꯉꯝꯃꯤ, ꯑꯩꯗꯤ ꯗꯥꯏꯇꯤꯡ ꯇꯧ ꯁꯨꯡꯉꯝ ꯉꯝꯖꯗꯦ꯫ ꯁꯤꯐꯥꯎꯗ ꯅꯣꯏ꯫ ꯑꯩ ꯑꯌꯨꯛꯇ ꯗꯥꯏꯇꯤꯡ ꯇꯧꯋꯦꯅ ꯈꯜꯂꯣꯕꯀꯣ, ꯅꯨꯡꯗꯥꯡꯗꯁꯨ ꯅꯨꯡꯊꯤꯜꯁꯨ ꯌꯥꯝꯅ ꯆꯥꯈ꯭ꯔꯅꯤ꯫ ꯄꯣꯔꯛꯁꯦ ꯌꯥꯝ ꯍꯥꯏꯍꯧꯗ꯭ꯔꯦ꯫ ꯑꯗꯣ ꯄꯣꯔꯛ ꯆꯥꯗꯕ ꯏꯆꯤꯟ ꯏꯅꯥꯎ ꯌꯥꯎꯕꯤꯔꯗꯤ ꯑꯩꯁꯦ ꯁꯥꯎꯕ ꯌꯥꯗꯦ, ꯉꯁꯤꯗꯪꯗꯤ ꯁ꯭ꯀꯤꯞ ꯇꯧꯕꯤꯔꯣ ꯑꯩ ꯚꯤꯗꯤꯑꯣꯁꯦ꯫ ꯑꯗꯨ ꯃꯊꯪ ꯑꯃꯨꯛ ꯅꯨꯡꯉꯥꯏꯕ ꯚꯤꯗꯤꯑꯣꯗ ꯑꯃꯨꯛ ꯊꯦꯡꯅꯔꯁꯦ꯫ ꯑꯗꯨꯒ ꯑꯩ ꯁꯤ ꯇꯧꯔꯦꯅ ꯗꯤꯌꯔꯗꯣ ꯇꯧꯔꯛꯈꯤꯅꯤꯕꯀꯣ, ꯍꯥꯏꯗꯤ ꯆꯥꯕꯩꯗꯤ ꯇꯧꯔꯛꯑꯔꯣꯏꯒꯦ, ꯃꯌꯥꯝꯅ ꯑꯩꯒꯤꯗꯃꯛꯇ ꯀꯦꯌꯔ ꯃꯌꯥꯝ ꯂꯧꯕꯤꯕꯅꯤꯅꯀꯣ, ꯆꯥꯕꯗꯣ ꯍꯥꯏꯗꯤ ꯀꯩꯅꯣ, ꯈꯪꯗꯦꯗ, ꯃꯌꯥꯝꯒꯤ ꯀꯃꯦꯟꯗ ꯍꯦꯟꯅ ꯄ꯭ꯔꯥꯏꯌꯣꯔꯤꯇꯤ ꯄꯤꯕꯒꯤ ꯑꯩ ꯆꯥꯕꯩꯗꯤ ꯑꯝꯇ ꯇꯧꯖꯔꯔꯣꯏꯒꯦ꯫ ꯆꯥꯕ ꯅꯠꯇꯕ ꯑꯇꯣꯞꯄ ꯍꯥꯏꯕꯁꯤꯡꯗꯣ ꯑꯗꯨ ꯑꯣꯏꯅ ꯇꯧꯊꯔꯛꯀꯦ꯫ ꯎ ꯃꯣꯔꯣꯛꯁꯦ ꯁꯥ ꯂꯩꯔꯝꯃꯦ꯫ ꯃꯣꯔꯣꯛ ꯇꯦꯛꯄꯗꯨꯗ? ꯎ ꯃꯣꯔꯣꯛ꯫ ꯁꯥꯕꯅꯦ ꯑꯗꯨꯒꯤ ꯃꯣꯔꯣꯛꯇꯣ꯫ ꯃꯔꯛ ꯑꯃ ꯎ ꯃꯣꯔꯣꯛ ꯑꯆꯧ ꯑꯆꯧꯕꯗꯣ, ꯑꯗꯨ ꯁꯨꯡꯁꯥ ꯁꯥꯗꯦ꯫ ꯍꯥꯎꯋꯦ꯫ ꯑꯗꯨ ꯄꯣꯔꯛ ꯊꯣꯡꯕꯗꯤ ꯐꯖꯅ ꯍꯩꯌꯦ꯫ ꯏꯅꯥꯎꯄꯤ ꯉꯁꯤꯅ ꯑꯍꯥꯟꯕ ꯑꯣꯏꯔꯦ ꯃꯥꯅ ꯄꯣꯔꯛ ꯊꯣꯡꯉꯤꯁꯦ꯫ ꯀꯨꯏꯔꯦ, ꯏꯁ, ꯑꯗꯨ ꯃꯌꯥꯝ ꯊꯣꯡꯉꯤꯗꯨ ꯍꯥꯟꯅꯁꯨ꯫ ꯀꯔꯝ ꯀꯥꯟꯗ ꯃꯌꯥꯝ ꯊꯣꯡꯉꯤꯕ? ꯑꯩ ꯃꯃꯥꯡꯒꯤꯁꯨ ꯊꯣꯡꯗꯕ꯭ꯔꯥ? ꯑꯃ ꯑꯩꯅ ꯊꯣꯡꯉꯒ ꯚꯤꯗꯤꯑꯣꯒꯤꯗꯨꯗ ꯑꯩꯅ ꯊꯣꯡꯕꯅꯦ꯫ ꯀꯔꯤ? ꯅꯪꯅ ꯂꯣꯏꯔꯝꯗꯥꯏꯗ ꯑꯣꯠꯂꯒ ꯑꯩꯅ ꯊꯣꯡꯉꯒ ꯑꯃ ꯑꯆꯧꯕ ꯑꯃ ꯈꯨꯠ ꯆꯥꯈꯤꯕꯗꯣ꯫ ꯑꯩꯅ ꯊꯣꯡꯕꯅꯦ꯫ ꯑꯩꯅ ꯊꯣꯡꯕꯅꯤꯅꯦ꯫ ꯑꯩꯅ ꯊꯣꯡꯕꯅꯤꯅꯦ꯫ ꯚꯤꯗꯤꯑꯣ ꯌꯦꯡꯉꯣ, ꯚꯤꯗꯤꯑꯣ ꯌꯦꯡꯉꯣ꯫ ꯑꯣ, ꯌꯦꯡꯁꯤꯕꯣ꯫ ꯃꯌꯥꯝ ꯂꯤꯡꯛ ꯍꯥꯞꯄꯒꯦꯀꯣ, ꯑꯗꯨꯗ ꯌꯦꯡꯉꯣꯀꯣ꯫ ꯑꯩꯅ ꯚꯤꯗꯤꯑꯣꯗ ꯅꯪ ꯂꯣꯏꯔꯝꯗꯥꯏꯗ ꯊꯣꯡꯕꯅꯦ꯫ ꯅꯠꯇꯦ꯫ ꯑꯩꯅ ꯊꯣꯡꯕꯅꯦ꯫ ꯁꯦꯝ ꯁꯥꯔꯒ ꯊꯣꯡꯉꯒ꯫ ꯑꯩꯅ ꯊꯣꯡꯕꯅꯦ ꯍꯥꯏꯕ꯫ ꯑꯗꯣ ꯑꯩꯅ ꯍꯥꯏꯗꯨꯗꯤ, ꯃꯌꯥꯝ ꯄꯣꯔꯛꯁꯦ ꯑꯩꯅ ꯊꯣꯡꯕꯅꯦ ꯀꯥ ꯍꯥꯏꯗꯨꯗꯤ꯫ ꯅꯪꯅ ꯍꯥꯏꯖꯤꯟꯅꯕ ꯑꯣꯏꯔꯝꯒꯅꯤ, ꯑꯗꯨꯗꯤ ꯑꯩꯅ ꯊꯣꯡꯕꯅꯤꯅꯦ꯫ ꯑꯩ ꯍꯥꯏꯖꯤꯟꯅꯕꯅꯤ꯫ ꯆꯠꯂꯣ꯫ ꯑꯩꯅ ꯊꯣꯡ ꯊꯥꯖꯗ꯭ꯔ ꯂꯛꯁꯃꯤꯗ ꯍꯪꯉꯨ꯫ ꯑꯩ ꯑꯗꯥꯏꯗ ꯍꯪꯉꯨ, ꯍꯪꯉꯨ꯫ ꯑꯩꯅ ꯊꯣꯡꯉꯤꯗꯣ ꯃꯥꯅ ꯊꯣꯡꯉꯤ ꯀꯥꯏ ꯍꯥꯏꯗꯨꯅꯦꯕ꯫ ꯑꯩꯅ ꯊꯣꯡꯉꯤꯗꯤ ꯑꯆꯧꯕꯗꯣ꯫ ꯏꯁ, ꯅꯪ ꯊꯣꯡꯉꯤꯕ ꯇꯨꯠ꯫ ꯑꯩꯅ ꯊꯣꯡꯉꯤꯅꯦ꯫ ꯀꯥꯏꯗꯅꯣꯕꯅꯦ? ꯑꯩꯅ ꯊꯣꯡꯉꯦ꯫ ꯑꯩꯅ ꯊꯣꯡꯉ ꯃꯥꯅ ꯊꯣꯡꯉꯤꯅꯦ꯫ ꯑꯩꯈꯣꯏ ꯆꯦꯅ ꯊꯣꯡꯕꯁꯦ ꯌꯥꯝ ꯍꯥꯎꯋꯦ꯫ ꯃꯄꯨꯟꯁꯤ ꯌꯥꯝ ꯃꯥ ꯊꯣꯡꯖꯕꯅꯦ ꯀꯥꯏ ꯑꯩꯉꯣꯟꯗ ꯍꯥꯏꯗꯣ ꯃꯥꯅ꯫ ꯀꯥꯎꯔꯝꯃꯅꯤ ꯅꯪ ꯂꯥꯏꯔꯤꯛ ꯄꯥꯕꯗ꯫ ꯏꯁ, ꯌꯥꯔꯦ꯫ ꯅꯨꯡꯉꯥꯏ ꯅꯨꯡꯉꯥꯏꯕ ꯋꯥꯔꯤ ꯁꯥꯔꯣ꯫ ꯅꯨꯡꯉꯥꯏ ꯅꯨꯡꯉꯥꯏꯕ, ꯍꯦꯛ ꯌꯥꯗꯦꯀꯣ꯫ ꯀꯔꯤꯅꯣ? ꯑꯩ ꯆꯥꯛ ꯂꯣꯏꯈ꯭ꯔꯦ꯫ ꯆꯥꯛ ꯍꯥꯞꯄ ꯂꯣꯏꯔꯦ ꯀꯩꯅꯣ꯫ ꯅꯪꯕꯨ ꯆꯥꯛꯈꯨꯝ ꯃꯆꯥ ꯆꯥꯕ꯭ꯔꯥ? ꯃꯨꯛꯕꯥꯡ ꯇꯧꯔꯤꯁꯦ꯫ ꯆꯥꯏꯗ꯫ ꯑꯩꯕꯨ ꯆꯥꯛꯈꯨꯝ ꯆꯥꯕꯗ ꯆꯥꯎꯅ ꯆꯥꯗꯕ ꯅꯨꯃꯤꯠꯀ ꯌꯥꯎꯋꯦ꯫ ꯄꯣꯔꯛꯀꯤ ꯆꯥꯛꯈꯨꯝ ꯆꯥꯎꯕꯅꯤꯅ꯫ ꯃꯁꯜꯁꯦ ꯑꯃ ꯍꯥꯞꯆꯤꯜꯂꯒ ꯁꯨꯃꯥꯏꯅ ꯇꯧꯔ ꯆꯥꯕꯁꯤꯅꯦꯕ ꯍꯥꯎꯔꯤꯁꯦ꯫ ꯃꯣꯔꯣꯛ ꯑꯃ ꯄꯤꯔꯒ꯫ ꯍꯥꯎꯋꯦ ꯑꯁꯤ ꯐꯖꯅ꯫ ꯁꯥ ꯊꯣꯡꯕꯗꯗꯤ ꯁ꯭ꯄꯥꯏꯁꯤ ꯑꯣꯏꯕꯁꯤꯅ ꯍꯥꯎꯕ ꯍꯦꯜꯂꯦꯕ꯫ ꯆꯤꯛꯈꯥꯏꯔꯦꯍꯦ꯫ ꯑꯩꯁꯨ ꯃꯣꯔꯣꯛ ꯆꯥꯖꯔꯒ꯫ ꯎ ꯃꯣꯔꯣꯛ ꯆꯥꯗꯕꯅꯦ꯫ ꯅꯪꯅ ꯎ ꯃꯣꯔꯣꯛ ꯁꯥꯏ ꯍꯥꯏꯕꯗꯨꯗ ꯆꯥꯕ ꯀꯤꯌꯦꯕ꯫ ꯇꯨꯝꯃꯝꯗꯥꯏꯗꯅꯤ ꯆꯥꯛꯂꯛꯀꯜꯂꯤꯁꯦ꯫ ꯅꯍꯥꯟꯈꯩꯗꯤ ꯑꯅꯝꯕꯅ ꯆꯦꯂꯦꯟꯖ ꯀꯩꯀꯥ ꯇꯧꯅꯕꯅꯤꯅ ꯆꯥꯐꯝ ꯈꯪꯗꯦꯕ꯫ ꯉꯁꯤꯗꯤ ꯃꯨꯛꯕꯥꯡ ꯑꯣꯏꯅ ꯐꯖꯅ ꯅꯣꯔꯃꯦꯜꯗ ꯏꯪꯅ ꯆꯥꯕꯁꯤꯅ ꯐꯗ꯫ ꯑꯍꯥꯎꯕ ꯆꯥꯅꯤꯡꯕ, ꯆꯥꯅꯤꯡꯕ ꯃꯌꯥꯝ ꯆꯥ ꯐꯪꯗꯕꯩ꯫ ꯐꯖꯅ꯫ ꯃꯣꯏ ꯒꯖꯔꯁꯦ ꯍꯥꯎꯇꯤꯌꯦ꯫ ꯃꯨꯛꯕꯥꯡꯁꯦ꯫ ꯑꯩ ꯍꯥꯎꯋꯦ꯫ ꯍꯥꯎꯇꯦ꯫ ꯃꯌꯥꯝ ꯉꯁꯤꯗꯤ ꯃꯨꯛꯕꯥꯡꯅꯦꯅ ꯀꯥꯏꯅꯀꯣ꯫ ꯑꯩꯈꯣꯏꯒꯤꯗꯤ ꯊꯕꯤꯗꯤ ꯂꯩꯕ, ꯑꯇꯣꯞꯄꯁꯨ ꯀꯩꯅꯣꯝ ꯍꯥꯞꯅꯤꯡꯕ꯫ ꯍꯥꯞꯅꯤꯡꯉꯥꯏ ꯂꯩꯇꯗꯅꯀꯣ ꯑꯩꯈꯣꯏ ꯃꯥ ꯁꯥꯟꯇꯤꯗꯒꯤ ꯒꯥꯖꯔꯁꯦ ꯂꯧꯔꯨꯏꯅꯦ꯫ ꯑꯩꯗꯤ ꯎ ꯃꯣꯔꯣꯛ ꯆꯥꯕꯁꯤꯗꯤ ꯆꯥꯎꯋꯦ ꯁꯤꯗꯤ꯫ ꯍꯥꯎꯋꯦ꯫ ꯑꯩ ꯁꯝ ꯑꯗꯨꯝ ꯄꯥꯏ ꯂꯩꯔꯦ ꯉꯥꯡꯉꯛꯇꯅ ꯑꯃꯨꯛ꯫ ꯁꯝ ꯁꯝꯁꯦ ꯑꯗꯨꯝ ꯅꯥꯟꯊꯔꯛꯑꯦ꯫ ꯅꯥꯟꯊꯔꯛꯑꯦ, ꯁꯨꯃꯥꯏꯅ ꯍꯦꯛꯆꯟꯈ꯭ꯔꯒꯦ꯫ ꯑꯝꯇ ꯁꯨꯃꯥꯏꯅ ꯂꯩꯔꯒꯦ꯫ ꯀꯩꯅꯣꯝꯗꯩ ꯃꯣꯔꯣꯛ ꯀꯟꯅ ꯁꯥꯒꯠꯂꯛꯑꯦ꯫ ꯑꯩꯅ ꯃꯣꯔꯣꯛꯁꯦ ꯎꯕ ꯑꯣꯏꯖꯥꯠꯂꯥ? ꯑꯩ ꯎ ꯃꯣꯔꯣꯛ ꯆꯤꯛꯄ ꯉꯝꯃꯔꯣꯏ꯫ ꯇꯞ ꯇꯞ ꯁꯥꯒꯠꯂꯛꯑꯦ꯫ ꯃꯨꯛꯕꯥꯡ ꯇꯧꯕ ꯍꯩꯖꯗꯦꯗ ꯃꯌꯥꯝ꯫ ꯇꯧꯔꯤꯕꯅꯤ꯫ ꯐꯖꯔꯕ? ꯑꯩꯅ ꯉꯁꯥꯏ ꯀꯩꯅꯣ ꯂꯥꯛꯄꯗꯣ, ꯇꯨꯏꯁꯟ ꯀꯩꯅꯣ ꯍꯜꯂꯛꯄꯗꯣ, ꯀꯣꯂꯦꯖ ꯍꯜꯂꯛꯄꯗꯣ, ꯑꯗꯨꯗ ꯆꯥꯛ ꯆꯥꯁꯤꯟꯈꯤꯕꯗꯣ, ꯑꯗꯨꯗꯨꯅ ꯌꯥꯝ ꯆꯥ ꯉꯝꯗꯕ꯫ ꯆꯥꯛ ꯆꯥ ꯉꯝꯗꯕ, ꯆꯥꯗꯤ ꯃꯌꯥꯝ ꯆꯥꯁꯤꯟꯈ꯭ꯔꯦ꯫ ꯑꯣ, ꯍꯦꯟꯖꯟꯅ ꯃꯌꯥꯝ ꯆꯥ ꯉꯝꯗꯕ꯫ ꯑꯩ ꯃꯣꯔꯣꯛ ꯑꯇꯦꯛꯄ ꯌꯥꯝ ꯆꯤꯛꯅꯤꯡꯉꯦ꯫ ꯑꯩꯁꯨ ꯁꯤꯗ ꯋꯥ꯫ ꯃꯌꯥꯝ, ꯑꯩꯈꯣꯏ ꯏꯅꯥꯎꯄꯤ ꯏꯕꯥꯅꯤꯁꯦ ꯄꯣꯔꯛꯁꯦ ꯄꯥꯝꯃꯦ ꯍꯥꯏꯕ ꯋꯥꯅꯦꯕꯀꯣ, ꯆꯥꯔꯀꯥꯟꯗ ꯆꯥ ꯉꯝꯗꯕ꯫ ꯑꯩ ꯂꯦꯛꯊꯣꯛꯑꯦ꯫ ꯂꯦꯛꯊꯣꯛꯇ꯭ꯔꯗꯤ ꯀꯩꯅꯣ? ꯆꯥꯕ ꯍꯧꯕꯗ ꯉꯥꯏꯔꯦ ꯍꯥꯏꯕ꯫ ꯃꯇꯨꯝꯕꯨ ꯀꯌꯥ ꯁꯨꯔꯒꯦ ꯏꯕꯥꯅꯤꯕꯣ? ꯃꯇꯨꯝ ꯑꯅꯤꯔ ꯑꯍꯨꯝꯂ, ꯑꯅꯤꯔꯇ ꯉꯥꯏꯔꯦ ꯍꯥꯏꯕ꯫ ꯃꯇꯨꯝ ꯑꯆꯧ ꯑꯆꯧꯕ ꯃꯔꯤꯗꯤ ꯍꯥꯞꯄꯦ꯫ ꯑꯩ ꯁꯤ ꯑꯗꯨꯅꯦ ꯃꯆꯦ ꯍꯥꯏꯁꯦ꯫ ꯀꯩꯅꯣ ꯀꯦꯞꯁꯨꯜꯗꯤ ꯆꯥꯔꯦ, ꯆꯥ ꯉꯝꯗ꯭ꯔꯦ꯫ ꯌꯥꯝ ꯉꯝꯗꯧ ꯃꯥꯟꯗ꯭ꯔꯣ? ꯃꯣꯔꯣꯛ ꯁꯥꯕꯅꯤ꯫ ꯍꯥꯎꯗꯤ ꯍꯥꯎꯋꯦ ꯐꯖꯅ꯫ ꯑꯩ ꯂꯣꯏꯔꯦ꯫ ꯆꯥꯛ ꯆꯥꯊꯣꯛ ꯂꯣꯏꯔꯦ꯫ ꯆꯥꯛꯇꯤ ꯈꯤꯇꯪ ꯂꯦꯝꯃꯦ꯫ ꯏꯟꯁꯥꯡꯗꯤ? ꯏꯟꯁꯥꯡꯗꯤ ꯃꯇꯨꯝ ꯁꯤꯁꯦ꯫ ꯀꯩꯁꯨ ꯌꯥꯝ ꯂꯦꯝꯗꯦꯗ꯫ ꯑꯗꯨꯝ ꯀꯩꯅꯣꯗ ꯆꯥꯔꯦꯕ, ꯍꯥꯏꯗꯤ ꯌꯥꯝ ꯍꯦꯟꯖꯤꯟꯅꯁꯨ ꯆꯥꯗ꯭ꯔꯦꯕ꯫ ꯑꯩ ꯍꯣꯔꯦꯟ ꯇꯨꯝꯕ ꯌꯥꯔꯣꯏꯗꯣꯏꯅꯤ ꯁꯤ ꯅꯠꯇ꯭ꯔꯗꯤ꯫ ꯁꯥꯒꯠꯂꯛꯑꯦ꯫ ꯃꯥ, ꯇꯦꯛꯄ ꯇꯥꯔꯦ꯫ ꯍꯥꯎꯇꯦꯕꯨ ꯃꯣꯏ ꯒꯖꯔꯁꯦ, ꯅꯪ ꯍꯥꯎꯋꯦ ꯍꯥꯏꯔꯣ? ꯍꯥꯎꯋꯦ꯫ ꯂꯣꯏꯁꯤꯜꯂꯁꯦ꯫ ꯅꯪ ꯆꯥꯛ, ꯅꯪ ꯑꯣꯛꯑꯕꯣ? ꯑꯣꯛꯄꯅꯦ, ꯇꯨꯃꯤꯟ ꯂꯩꯁꯦ꯫ ꯑꯩ ꯉꯝꯗ꯭ꯔꯦ, ꯋꯥꯔꯦ꯫ ꯄꯨꯛꯁꯦ ꯌꯥꯗ꯭ꯔꯦ꯫ ꯃꯣꯔꯣꯛ ꯆꯤꯛꯄꯩ ꯃꯣꯔꯣꯛ ꯁꯥꯏ꯫ ꯃꯌꯥꯝꯁꯨ ꯆꯥꯏꯀꯣ ꯏꯕꯥꯅꯤꯅ? ꯂꯣꯏꯁꯤꯜꯂꯁꯤ, ꯀꯩꯗꯧꯔꯒꯦ? ꯐꯝꯕ ꯋꯥꯁꯤꯜꯂꯛꯑꯦ꯫ ꯑꯔꯦꯝꯕ ꯈꯔꯁꯤꯅ ꯃꯌꯥꯝ ꯁꯨꯃꯥꯏꯅ ꯂꯦꯝꯃꯦꯅ ꯑꯩꯈꯣꯏ ꯂꯪꯊꯣꯛꯑꯦꯕꯀꯣ꯫ ꯖꯤꯍꯨꯗ ꯄꯤꯖꯗꯣꯏꯅꯦ ꯑꯩꯈꯣꯏ ꯖꯤꯍꯨꯗ꯫ ꯖꯤꯍꯨ ꯍꯥꯏꯗꯤ ꯑꯩꯈꯣꯏꯒꯤ ꯀꯩꯅꯣꯗꯣ, ꯍꯨꯏꯗꯨꯅꯤꯀꯣ꯫ ꯑꯩꯈꯣꯏꯒꯤ ꯍꯨꯏꯗꯣ꯫ ꯃꯤꯅ ꯑꯇꯩ ꯑꯃꯨꯛ ꯈꯟꯒꯅꯤꯕ, ꯑꯩꯈꯣꯏ ꯑꯔꯦꯝꯕꯁꯦ ꯃꯤꯉꯣꯟꯗ ꯑꯃꯨꯛ ꯄꯤꯖꯩꯌꯦꯅ꯫ ꯑꯔꯦꯝꯕ ꯃꯤꯉꯣꯟꯗ ꯄꯤꯖꯕ ꯅꯠꯇꯦ, ꯖꯤꯍꯨꯗ ꯄꯤꯖꯔꯒꯦ꯫ ꯂꯦꯝꯅꯗꯤ ꯃꯥꯡꯍꯜꯂꯔꯣꯏ, ꯂꯪꯊꯣꯛꯑꯔꯣꯏꯕ꯫ ꯑꯗꯨꯅ ꯃꯌꯥꯝ, ꯃꯨꯛꯕꯥꯡꯁꯨ ꯂꯣꯏꯁꯤꯜꯂꯒꯦ꯫ ꯆꯥ ꯉꯝꯗꯦ ꯀꯥꯏꯗꯒꯤ꯫ ꯇꯁꯦꯡꯕꯗꯤ ꯁꯟ ꯅꯠꯇ꯭ꯔꯒ ꯉꯥꯅꯨ ꯇꯧꯒꯗꯧꯕꯅꯦꯕꯀꯣ꯫ ꯑꯗꯣ ꯑꯩ ꯁꯟꯒꯨꯝꯕ ꯉꯥꯅꯨꯗꯤ ꯉꯝꯅꯤ, ꯄꯣꯔꯛꯁꯦ ꯌꯥꯝ ꯉꯝꯒꯟꯗꯦ ꯍꯥꯏꯕ꯫ ꯄꯥꯝꯗꯤ ꯄꯥꯝꯕ, ꯄꯥꯝꯗꯤ ꯄꯥꯝꯕ, ꯉꯝꯗꯤ ꯉꯝꯗꯕ꯫ ꯆꯥꯛ ꯃꯤꯅꯒ ꯑꯆꯧ ꯑꯆꯧꯕ ꯄꯥꯏ ꯆꯤꯛꯄꯗ ꯍꯥꯎꯗꯧ ꯃꯥꯟꯗ꯭ꯔꯥ? ꯍꯥꯏꯔꯒ ꯅꯍꯥꯟꯋꯥꯏ ꯇꯧꯗꯤ ꯇꯧꯕꯗꯤ ꯑꯗꯣ ꯑꯣꯛꯇꯤ ꯑꯣꯛꯂꯕꯅꯦꯕ ꯑꯩꯁꯦ꯫ ꯑꯣꯛꯑꯁꯨ ꯆꯥꯁꯤꯟꯕꯅꯦꯕ ꯑꯩꯅ꯫ ꯍꯥꯏꯗꯤ ꯂꯣꯏꯗꯗꯤ ꯅꯨꯡꯉꯥꯏꯇꯕꯗꯣ꯫ ꯑꯗꯣ ꯂꯣꯏꯗꯤ ꯂꯣꯏꯈꯤꯗꯦ꯫ ꯑꯩꯈꯣꯏ ꯏꯅꯥꯎꯄꯤꯅ ꯈ꯭ꯋꯥꯏ ꯄꯥꯝꯕꯁꯦ ꯑꯣꯛꯅꯦꯕꯀꯣ, ꯑꯩꯅ ꯈ꯭ꯋꯥꯏ ꯄꯥꯝꯕꯅ ꯁꯟꯅꯦꯕ꯫ ꯑꯗꯣ ꯁꯟꯗꯣ ꯅꯣꯡꯃꯗꯤ ꯁꯣꯏꯗꯅ ꯆꯥꯖꯔꯛꯀꯦ꯫ ꯉꯁꯤ ꯁꯟꯁꯦ, ꯑꯁꯦꯡꯕꯗꯤ ꯉꯁꯤꯁꯦ ꯁꯟ ꯆꯥꯒꯦ, ꯁꯟ ꯅꯠꯇ꯭ꯔ ꯉꯥꯅꯨꯁꯦ ꯆꯥꯒꯦ ꯇꯧꯅꯦꯕ꯫ ꯀꯃꯦꯟꯗ ꯁꯟ ꯅꯠꯇ꯭ꯔ ꯉꯥꯅꯨ, ꯁꯟ ꯆꯥꯔꯛꯑꯣ, ꯉꯥꯅꯨ ꯆꯥꯔꯛꯑꯣꯅ ꯍꯦꯟꯅ ꯍꯥꯏꯔꯛꯄꯅꯦꯕ꯫ ꯑꯗ ꯑꯩ ꯉꯁꯤ ꯊꯕꯛ ꯈꯨꯠꯁꯨ ꯑꯃꯅꯦ, ꯃꯌꯥꯝ ꯊꯥꯖꯔꯣꯏ꯫ ꯑꯩ ꯄꯣꯛꯁꯦ ꯌꯥꯝ ꯄꯥꯝꯗꯤ ꯄꯥꯝꯃꯦ ꯃꯌꯥꯝ, ꯑꯗꯣ ꯌꯥꯝ ꯆꯥꯕꯗꯤ ꯉꯝꯗꯦ꯫ ꯌꯥꯝ ꯆꯥꯕ ꯉꯝꯕꯗꯤ ꯌꯦꯟꯁꯨ ꯉꯥꯅꯨꯁꯨ ꯁꯟꯁꯨ ꯆꯥꯏ꯫ ꯌꯥꯝ ꯆꯥꯕ ꯉꯝꯕꯁꯦꯀꯣ꯫ ꯑꯩ ꯉꯁꯤ ꯊꯕꯛ ꯌꯥꯝ ꯁꯨꯏꯕ꯫ ꯉꯁꯤ ꯊꯕꯛ ꯌꯥꯝ ꯁꯨꯏ ꯍꯥꯏꯁꯦ, ꯑꯩꯁꯦ ꯍꯟꯗꯛꯁꯤ ꯌꯨꯇꯨꯕ ꯚꯤꯗꯤꯑꯣꯁꯦ ꯍꯥꯏꯗꯤ ꯆꯦꯂꯦꯟꯖꯒꯨꯝꯕ ꯀꯩꯀꯥ ꯅꯝꯅꯕ ꯈꯣꯠꯅꯕ, ꯍꯥꯏꯗꯤ ꯏꯃꯥꯟꯅꯕꯤ ꯈꯣꯏꯗ ꯐꯅ ꯀꯨꯏꯅ ꯂꯩꯔꯨꯕꯒꯤ ꯐꯤꯔꯣꯟꯁꯦ ꯃꯌꯥꯝ ꯌꯥꯝꯅ, ꯈꯨꯌꯥꯝ ꯑꯃꯅꯦ, ꯐꯤꯔꯣꯟꯁꯦ ꯃꯌꯥꯝ ꯌꯥꯝꯅ ꯁꯨꯗꯕꯤꯗ ꯂꯩꯔꯕ꯫ ꯑꯗꯣ ꯉꯁꯤꯗꯤ ꯁꯨꯊꯔꯒꯦꯅ ꯑꯩꯁꯦ ꯀꯩꯅꯣ ꯇꯧꯕꯅꯦ, ꯈꯨꯠꯅ ꯁꯨꯕꯗꯅꯦꯀꯣ, ꯋꯥꯁꯤꯡ ꯃꯦꯆꯤꯟꯗ ꯁꯨꯕꯅꯦ, ꯊꯥꯗꯣꯛꯄꯅ ꯇꯨꯔꯦꯟ ꯆꯠꯂ ꯊꯥꯗꯣꯛꯄꯅꯦꯕ꯫ ꯑꯗꯨ ꯁꯨꯕ ꯃꯌꯥꯝꯗꯨꯅ ꯉꯁꯥꯏ ꯄꯨꯡ ꯀꯌꯥꯅꯣ, 11 ꯑꯗꯨꯋꯥꯏꯗꯒꯤ ꯁꯨꯕꯗꯨꯅ ꯄꯨꯡ 4 ꯇꯥꯔꯦꯕꯀꯣ꯫ ꯑꯗꯨꯒ ꯑꯩ ꯂꯨꯖꯕ ꯈꯣꯠꯄ ꯇꯧꯕꯒ ꯑꯗꯨꯝ ꯄꯨꯡ 5:30 ꯇꯥꯔꯦ꯫ ꯑꯗꯨꯗ ꯉꯁꯤꯁꯦ ꯚꯤꯗꯤꯑꯣ ꯅꯝꯗꯧꯅꯦ ꯁꯨꯝ ꯅꯤꯡꯁꯤꯡꯉꯛꯑꯕ꯫ ꯑꯗꯣ ꯑꯩꯈꯣꯏ ꯕꯥꯗ ꯂꯩꯔꯛꯑꯣ, ꯑꯃ ꯍꯦꯛꯇ ꯂꯩꯔꯛꯑꯣꯅ ꯍꯥꯏꯕ ꯀꯥꯟꯗ ꯄꯣꯛ ꯑꯣꯏꯅ ꯂꯩꯔꯛꯑꯦ꯫ ꯄꯣꯛ ꯑꯣꯏꯅ, ꯏꯅꯥꯎꯄꯤꯅ ꯄꯣꯛ ꯄꯥꯝꯃꯦ ꯍꯥꯏꯕꯅꯤꯅ ꯄꯣꯛ ꯑꯣꯏꯅ ꯂꯩꯍꯜꯂꯛꯑꯦ꯫ ꯁꯟꯒ ꯉꯥꯅꯨꯒꯗꯣ ꯐꯔꯛ ꯇꯥꯔꯕꯅꯤꯅ ꯑꯩꯈꯣꯏ ꯖꯤꯍꯨ ꯆꯪꯉꯛꯑꯦ꯫ ꯖꯤꯍꯨ ꯁꯤꯗ ꯂꯩꯔꯦ ꯑꯗꯣ ꯃꯌꯥꯝ ꯃꯉꯣꯟꯗ ꯄꯤꯖꯗꯣꯏꯅꯦ꯫ ꯂꯥꯛꯑꯦ ꯀꯧꯕ ꯃꯇꯦꯛ ꯉꯁꯥꯏ ꯏꯕꯥꯅꯤ ꯉꯥꯡꯉꯨꯕꯅꯤ ꯇꯥꯕꯗꯒꯤ ꯂꯥꯛꯏꯁꯦ꯫ ꯍꯣꯏ, ꯑꯩꯁꯨ ꯁꯤ ꯂꯩꯔꯦ, ꯃꯉꯣꯟꯗ ꯄꯤꯖꯗꯣꯏꯅꯦ꯫ ꯑꯃꯨꯛ ꯐꯝꯕ ꯅꯪꯒꯤ ꯑꯍꯥꯎꯕ ꯂꯩꯔꯦ꯫ ꯑꯗꯨꯅ ꯃꯌꯥꯝ ꯚꯤꯗꯤꯑꯣꯁꯦ ꯂꯣꯏꯁꯤꯟꯖꯔꯒꯦ꯫ ꯃꯌꯥꯝ 30K ꯌꯧꯍꯜꯂꯁꯦ꯫ ꯑꯩꯅ ꯌꯧꯍꯜꯂꯁꯦ, ꯌꯧꯗꯣꯔꯕꯅꯦ, ꯌꯧꯗꯣꯔꯕꯅꯦ꯫ ꯑꯗꯨꯅ 30K ꯌꯧꯍꯜꯂꯁꯦ꯫ ꯑꯗꯨ ꯍꯥꯏ ꯂꯣꯏꯁꯤꯜꯂꯒꯦ ꯃꯌꯥꯝ꯫ ꯃꯌꯥꯝꯒꯤ ꯀꯦꯌꯔꯤꯡ, ꯂꯚ, ꯁꯞꯄꯣꯔꯠꯁꯦ ꯌꯥꯝꯅ, ꯌꯥꯝ ꯊꯤꯅ ꯄꯤꯕꯤꯔꯛꯄꯒꯤꯗꯤ ꯌꯥꯝ ꯊꯤꯅ ꯍꯔꯥꯎꯔꯦ꯫ ꯍꯔꯥꯎꯕꯗꯨꯅꯕꯨ ꯃꯌꯥꯝꯅ ꯑꯍꯥꯎꯕ ꯆꯥꯔꯣ ꯍꯥꯏꯕꯗꯨꯗ ꯈꯨꯗꯛꯇ ꯁꯤꯜꯂꯒ ꯆꯥꯔꯛꯏꯁꯦ꯫ ꯑꯗꯨ ꯃꯌꯥꯝ ꯂꯣꯏꯁꯤꯟꯖꯔꯒꯦ꯫ ꯖꯤꯍꯨ ꯆꯥꯗꯣꯏ ꯉꯥꯏ ꯂꯩꯔꯦ꯫ ꯉꯥꯏꯔꯦ ꯃꯥ꯫ ꯕꯥꯏ, ꯂꯣꯏꯁꯤꯜꯂꯒꯦ, ꯕꯥꯏ꯫